ꯃꯤꯑꯣꯏꯕ, ꯇꯥꯏꯕꯪꯄꯥꯟꯁꯤꯗ ꯂꯩꯔꯤꯕ ꯃꯤꯑꯣꯏꯕ ꯈꯨꯗꯤꯡꯃꯛ ꯑꯃꯒ ꯑꯃꯒ ꯄꯨꯟꯁꯤ ꯋꯥꯔꯤ ꯈꯦꯠꯅꯩꯗꯣ꯫ ꯃꯪꯂꯥꯟ ꯑꯣꯏꯍꯟꯅꯤꯡꯕ ꯀꯌꯥ ꯑꯃ ꯇꯥꯏꯕꯪ ꯑꯣꯏꯔꯝꯕ, ꯑꯗꯨꯒ ꯇꯥꯏꯕꯪ ꯑꯣꯏꯍꯟꯅꯤꯡꯕ ꯀꯌꯥ ꯑꯃꯅ ꯃꯪꯂꯥꯟ ꯑꯣꯏꯔꯝꯕ꯫ ꯋꯥꯈꯜ, ꯄꯨꯛꯅꯤꯡ ꯑꯃꯠꯇ ꯑꯣꯏꯗꯨꯅ ꯊꯃꯣꯏꯕꯨ ꯐꯥꯊꯖꯕ ꯄꯥꯝꯗꯕ ꯃꯤꯑꯣꯏꯕ ꯂꯩꯔꯝꯒꯗ꯭ꯔꯥ? ꯉꯁꯤ ꯂꯣꯉꯥꯟꯕꯒꯤ ꯂꯨꯍꯣꯡꯕ ꯅꯨꯃꯤꯠ ꯑꯁꯤꯗ ꯂꯣꯉꯥꯟꯕ ꯃꯥꯒꯤ ꯀꯥ ꯃꯅꯨꯡꯗꯒꯤ ꯃꯆꯤ ꯂꯦꯡꯗ ꯊꯣꯡ ꯂꯣꯟꯗꯨꯅ ꯂꯩꯈ꯭ꯔꯦ꯫ ꯊꯣꯡꯒꯤ ꯋꯥꯡꯃꯗ ꯃꯃꯥ, ꯃꯄꯥ, ꯃꯆꯦ ꯃꯈꯣꯏ ꯄꯨꯟꯅ ꯊꯣꯡ ꯊꯤꯟꯗꯨꯅ ꯃꯥꯕꯨ ꯊꯦꯝꯅꯕ ꯂꯥꯛꯅꯩ꯫ ꯎꯄꯥꯏ ꯂꯩꯇ꯭ꯔꯕꯗ ꯑꯔꯣꯏꯕꯗ ꯃꯃꯥ ꯂꯤꯂꯥꯅꯤꯅ ꯀꯞꯇꯨꯅ ꯂꯥꯎꯔꯛꯏ, "ꯉꯁꯤ ꯂꯨꯍꯣꯡꯐꯥꯟꯁꯤꯗꯅꯦ, ꯀꯔꯤꯒꯨꯝꯕ ꯅꯪꯅ ꯐꯝꯗ꯭ꯔꯕꯗꯤ ꯅꯪ ꯏꯃꯥꯕꯨ ꯍꯥꯠꯄꯒꯤ ꯄꯥꯞ ꯑꯗꯣ ꯄꯨꯕ ꯑꯣꯏꯌꯨꯀꯣ, ꯅꯨꯄꯥ ꯃꯆꯥ꯫ ꯑꯗꯨꯒ ꯑꯃꯅ ꯂꯩꯀꯥꯏ ꯑꯁꯤꯗ ꯑꯩꯈꯣꯏꯕꯨ ꯏꯀꯥꯏꯕ ꯄꯤꯕꯒꯤ ꯗꯟꯗꯤ ꯑꯣꯏꯅ ꯑꯩꯅꯦ, ꯑꯩ ꯏꯁꯥꯃꯛ ꯌꯨꯝ ꯑꯁꯤꯃꯛꯇꯗꯅꯦ ꯏꯉꯛꯇ ꯊꯧꯔꯤ ꯇꯨꯗꯨꯅ ꯊꯋꯥꯏ ꯑꯁꯦ ꯊꯥꯒꯅꯤꯌꯦ꯫" ꯋꯥꯍꯩ ꯑꯗꯣ ꯇꯥꯔ ꯃꯥꯜꯂꯦ꯫ ꯃꯤꯀꯨꯞ ꯈꯔꯒꯤ ꯃꯇꯨꯡꯗ ꯀꯥꯒꯤ ꯊꯣꯡ ꯍꯥꯡꯗꯣꯛꯈ꯭ꯔꯦ꯫ ꯂꯝꯉꯥꯟꯕ ꯀꯞꯇꯨꯅ ꯃꯃꯥꯕꯨ ꯄꯦꯟꯗꯅ ꯌꯦꯡꯂꯝꯂꯒ ꯊꯣꯛꯈ꯭ꯔꯦ꯫ ꯑꯗꯨꯗꯇ ꯃꯌꯥꯝꯗꯣ ꯅꯦꯅꯥ ꯇꯥꯅ ꯂꯩꯅꯈ꯭ꯔꯦ꯫ ꯃꯁꯥꯅ ꯌꯥꯗ ꯌꯥꯗ ꯂꯨꯍꯣꯡꯐꯥꯟ ꯐꯝꯗꯨꯅ ꯅꯤꯉꯣꯜ ꯃꯥꯒꯤ ꯉꯛꯁꯝꯗ ꯀꯨꯟꯗꯣ ꯄꯔꯦꯡ ꯍꯨꯛꯈ꯭ꯔꯦ꯫ ꯃꯁꯥꯅ ꯌꯥꯅꯤꯡꯗ ꯄꯨꯟꯁꯤ ꯆꯨꯞꯄ ꯃꯥꯒ ꯆꯠꯃꯤꯟꯅꯕꯒꯤ ꯑꯌꯥꯕ ꯄꯤꯈ꯭ꯔꯦ꯫ ꯀꯥꯏꯅꯊꯪꯗ ꯂꯨꯍꯣꯡꯕ ꯂꯣꯏꯔꯗꯨꯅ ꯆꯤꯜꯂꯝꯕ ꯃꯤꯌꯥꯝ ꯍꯟꯅꯈ꯭ꯔꯦ꯫ ꯉꯥꯟꯕ ꯃꯥꯒꯤ ꯀꯥꯒꯤ ꯊꯣꯡꯖꯤꯜꯗ ꯂꯦꯞꯄꯤ꯫ ꯌꯨꯁꯨ ꯈꯔꯗ ꯅꯠꯇꯦ, ꯌꯥꯝꯈ꯭ꯔꯕꯅꯤ ꯊꯛꯈ꯭ꯔꯤꯕꯗꯣ꯫ ꯃꯥꯒꯤ ꯃꯔꯨꯞ ꯖꯣꯁꯅ ꯈꯥꯝꯕ ꯉꯝꯗꯕ ꯃꯈꯩ ꯊꯛꯈꯤꯕꯅꯤ꯫ ꯑꯁꯥꯎꯕ ꯄꯨꯝꯕ ꯌꯨꯗ ꯇꯥꯏꯅꯈꯤꯕꯅꯤ꯫ ꯊꯛꯆꯤꯜꯂꯨꯕꯅ ꯃꯁꯥ ꯐꯦꯔꯦ ꯐꯦꯔꯦ ꯍꯥꯏꯅ ꯂꯦꯞꯄꯤ꯫ ꯑꯗꯨꯒ ꯊꯣꯡꯗꯣ ꯇꯞꯅ ꯍꯥꯡꯗꯣꯛꯇꯨꯅ ꯆꯪꯉꯛꯏ꯫ ꯐꯃꯨꯡ ꯃꯆꯤꯗ ꯐꯝꯗꯨꯅ ꯂꯩꯔꯤꯕꯤ ꯅꯨꯄꯤ ꯑꯗꯨꯗ ꯌꯦꯡꯅꯤꯡꯗꯅ ꯌꯦꯡꯉꯤ꯫ ꯑꯗꯨꯒ ꯃꯈꯣꯜ ꯆꯥꯎꯔꯞ ꯇꯧꯕ ꯑꯗꯨ ꯅꯤꯁꯥꯒ ꯄꯥꯟꯅꯅ ꯐꯥꯏꯔꯤ ꯐꯥꯏꯔꯤ ꯍꯥꯏꯔꯛꯏ꯫ "ꯑꯁꯣꯝꯗ ꯆꯪꯉꯨꯆꯣ, ꯌꯦꯡꯅꯤꯡꯗꯦꯅꯦ꯫" ꯍꯥꯏꯔꯛꯄꯗꯨꯗ ꯅꯨꯄꯤꯗꯨꯁꯨ ꯀꯤꯕꯣꯏ ꯂꯥꯛꯄꯣꯏ ꯐꯃꯨꯡꯗꯨꯗꯒꯤ ꯀꯨꯝꯊꯔꯛꯇꯨꯅ ꯅꯥꯀꯟꯒꯤ ꯐꯃꯨꯡꯗꯨꯗ ꯆꯪꯈꯤꯒꯦ ꯇꯧꯕꯒ ꯉꯥꯟꯕꯅ ꯑꯃꯨꯛꯁꯨ ꯍꯥꯏꯔꯛꯏ꯫ "ꯑꯗꯨꯒ ꯑꯃꯅ, ꯅꯪ ꯀꯅꯥꯅꯣ ꯍꯥꯏꯕ ꯑꯩ ꯈꯪꯗꯦ, ꯈꯪꯕꯒꯤꯁꯨ ꯃꯊꯧ ꯇꯥꯗꯦ꯫ ꯑꯗꯨꯒ ꯅꯪ ꯑꯩꯒꯤ ꯃꯥꯡꯗ ꯅꯪꯒꯤ ꯅꯁꯛꯇꯣ ꯎꯠꯇꯅ ꯍꯣꯠꯅꯧ꯫ ꯌꯦꯡꯅꯤꯡꯗꯦꯕ ꯅꯁꯛꯇꯣ, ꯈꯪꯕ? ꯑꯩ ꯇꯁꯦꯡꯅ ꯍꯥꯏꯔꯕꯗ ꯅꯪꯕꯨ ꯌꯦꯡꯅꯤꯡꯗꯦ꯫" ꯉꯥꯟꯕꯁꯨ ꯂꯨꯝꯅ ꯍꯥꯏꯊꯈ꯭ꯔꯦ ꯐꯃꯨꯡꯗꯨꯗ꯫ ꯑꯗꯨꯒ ꯑꯃꯨꯛ ꯀꯔꯤ ꯈꯜꯂꯛꯑꯕꯅꯣ ꯈꯪꯗꯦ, ꯐꯨꯛ ꯍꯧꯒꯠꯂꯛꯇꯨꯅ ꯇꯞꯂꯤ ꯇꯞꯂꯤ ꯆꯠꯂꯤ꯫ ꯂꯩꯔꯤꯕ ꯐꯤꯌꯥꯟ ꯑꯗꯨ ꯑꯃꯨꯛ ꯊꯥꯡꯗꯨꯅ ꯄꯨꯔꯛꯂꯒ ꯐꯃꯨꯡ ꯑꯅꯤꯒꯤ ꯃꯌꯥꯏꯗ ꯐꯩꯗꯨꯅ ꯊꯝꯃꯤ꯫ ꯑꯗꯨꯒ ꯃꯥꯁꯨ ꯇꯨꯝꯊꯈ꯭ꯔꯦ꯫ ꯅꯨꯄꯤꯗꯨꯁꯨ ꯀꯔꯤꯁꯨ ꯍꯥꯏꯕ ꯉꯝꯗ ꯇꯨꯃꯤꯟ ꯂꯩꯈꯤ꯫ ꯃꯊꯪꯒꯤ ꯅꯨꯃꯤꯠ ꯑꯌꯨꯛ ꯑꯉꯟꯕꯗꯨꯁꯨ ꯃꯌꯥꯝꯗꯣ ꯃꯥꯒꯤ ꯃꯥꯒꯤ ꯃꯊꯧ ꯑꯃꯃꯝ ꯂꯣꯏꯅ ꯇꯧꯅꯔꯤ꯫ ꯉꯔꯥꯡ ꯂꯨꯍꯣꯡꯕ ꯌꯥꯎꯍꯧꯗꯕꯁꯤꯡ ꯂꯥꯛꯀꯅꯤ ꯍꯥꯏꯕꯒꯤ ꯆꯥꯗꯨꯁꯨ ꯀꯣꯟ ꯑꯆꯧꯕ ꯑꯃꯗ ꯑꯣꯏꯅ ꯂꯣꯟꯊꯣꯛꯈ꯭ꯔꯦ꯫ ꯃꯀꯨ ꯏꯕꯨꯡꯉꯣ ꯀꯨꯟꯖꯣꯒꯤ ꯆꯥ ꯄꯤꯔꯝꯂꯒ ꯅꯨꯄꯤ ꯑꯗꯨꯁꯨ ꯆꯥꯛꯈꯨꯝꯗ ꯆꯪꯂꯛꯄꯗ ꯑꯋꯥꯠ ꯑꯄꯥ ꯁꯦꯟꯅꯗꯨꯅ ꯂꯩꯔꯤꯕ ꯃꯅꯦꯝ ꯏꯕꯦꯝꯃ ꯂꯩꯂꯥꯅꯤꯅ ꯅꯨꯡꯁꯤꯅ ꯉꯔꯥꯡꯗ ꯂꯥꯛꯏꯕꯤ ꯃꯃꯧꯕꯨ ꯀꯧꯁꯤꯟꯕꯤꯔꯛꯏ꯫ "ꯂꯥꯛꯑꯣ, ꯂꯥꯛꯑꯣ, ꯅꯪꯗꯤ ꯊꯛꯑꯕ꯭ꯔꯣ ꯆꯥꯁꯦ?" ꯃꯃꯧꯗꯨꯁꯨ ꯊꯛꯇ꯭ꯔꯤ ꯍꯥꯏꯅ ꯃꯉꯛ ꯍꯥꯏꯔꯛꯏ꯫ ꯆꯥ ꯊꯛꯀꯦ ꯇꯧꯔꯝꯕ ꯂꯦꯝꯕꯤꯁꯨ ꯍꯧꯒꯠꯇꯨꯅ ꯃꯅꯥꯎꯒꯤ ꯆꯥ ꯀꯞ ꯑꯃ ꯍꯩꯕꯤꯔꯦ, ꯑꯗꯨꯒ ꯃꯈꯣꯏ ꯄꯨꯟꯅ ꯊꯛꯃꯤꯟꯅꯩ꯫ ꯁꯣꯝꯗꯅ ꯉꯥꯟꯕ ꯐꯃꯨꯡꯗ ꯎꯞꯁꯤꯟꯗꯨꯅ ꯇꯨꯝꯂꯤ꯫ ꯃꯥꯒꯤ ꯐꯣꯟ ꯂꯥꯛꯄ ꯑꯗꯨꯗ ꯍꯩꯅꯤꯡꯗꯅ ꯍꯧꯒꯠꯇꯨꯅ ꯌꯦꯡꯉꯤ, ꯀꯅꯥꯅꯣ ꯍꯥꯏꯗꯨꯅ꯫ ꯁ꯭ꯀ꯭ꯔꯤꯟꯗ ꯆꯣꯡꯊꯣꯛꯂꯤꯕ ꯃꯤꯡꯗꯨ ꯎꯕꯗ ꯍꯩꯅꯗ ꯑꯃꯨꯛ ꯃꯣꯕꯥꯏꯜꯗꯨ ꯂꯪꯁꯤꯟꯈꯤ꯫ ꯑꯗꯨꯒ ꯇꯨꯝꯕꯗꯨ ꯃꯈꯥ ꯆꯠꯊꯩ꯫ ꯉꯥꯏꯍꯥꯛꯀꯤ ꯃꯇꯨꯡ ꯃꯤ ꯂꯥꯛꯅꯔꯝꯕ ꯈꯔ ꯐꯔꯛꯄ ꯑꯗꯨꯋꯥꯏꯗꯅꯤ꯫ ꯒꯦꯠꯂꯣꯝꯗꯒꯤ ꯃꯁꯥ ꯌꯥꯝ ꯅꯥꯟꯕꯤ, ꯁꯛꯍꯦꯟꯕꯤ, ꯆꯨꯡ ꯐꯤꯔꯥꯜ ꯆꯥꯕꯤ ꯅꯨꯄꯤ ꯑꯃ ꯆꯪꯂꯛꯏ꯫ ꯑꯗꯨꯒ ꯙꯥꯔꯤ ꯃꯈꯥꯗ ꯂꯦꯞꯇꯨꯅ ꯌꯨꯝꯗꯨꯒꯤ ꯃꯤ ꯇꯥꯅꯕ ꯀꯧꯔꯛꯏ꯫ "ꯏꯃꯥ! ꯏꯆꯦ! ꯃꯤ ꯂꯩꯕ꯭ꯔꯣ? ꯉꯥꯟꯕ!" ꯃꯤꯅꯠ ꯐꯥꯗꯦ, ꯉꯔꯥꯡ ꯑꯣꯡꯂꯛꯄꯤ ꯃꯧꯗꯣ ꯊꯣꯛꯂꯛꯏ꯫ ꯑꯗꯨꯒ ꯏꯆꯝ ꯆꯝꯅ ꯍꯥꯏꯔꯛꯏ, "ꯏꯃꯥ ꯃꯅꯨꯡꯗ ꯂꯩꯌꯦ, ꯆꯪꯕꯤꯔꯛꯑꯣ ꯌꯥꯅꯤ꯫" ꯋꯥꯍꯩꯗꯨ ꯇꯥꯕꯒ ꯂꯦꯞꯂꯤꯕꯤꯗꯣ ꯊꯧꯁꯥꯗ ꯃꯥꯅ ꯃꯄꯨ ꯁꯥꯗꯨꯅ ꯏꯃꯨꯡ ꯇꯝꯅ ꯒꯝ ꯒꯝ ꯆꯪꯂꯛꯏ꯫ ꯆꯥꯛꯈꯨꯝꯗꯒꯤ ꯊꯣꯛꯂꯛꯄꯤ ꯂꯦꯝꯕꯤꯅ ꯎꯔꯤ꯫ "ꯏ, ꯊꯥꯁꯅꯥ!" ꯊꯥꯁꯅꯥ ꯃꯊꯛ ꯀꯥꯒꯦ ꯇꯧꯔꯝꯕꯗꯒꯤ ꯆꯞ ꯂꯦꯞꯇꯨꯅ ꯂꯦꯝꯕꯤꯗ ꯌꯦꯡꯂꯛꯏ꯫ "ꯏꯆꯦ!" "ꯑꯩꯃꯥ, ꯅꯪꯁꯨ ꯂꯥꯛꯏꯔꯣ?" ꯂꯩꯂꯥꯅꯤꯅ ꯆꯥꯛꯈꯨꯝꯗꯒꯤ, "ꯍꯩ, ꯀꯅꯥꯅꯣꯅꯦ ꯂꯥꯛꯏꯕꯣ?" "ꯊꯥꯁꯅꯥꯅꯤ ꯏꯃꯥ꯫" "ꯍꯩꯃꯥ, ꯍꯩꯃꯥ, ꯏꯆꯥ ꯑꯣꯏꯔꯦꯀꯣ꯫ ꯂꯥꯛꯑꯣ, ꯂꯥꯛꯑꯣ, ꯁꯤꯗ ꯐꯝꯃꯨ, ꯏꯃꯥꯒ ꯋꯥꯔꯤ ꯁꯥꯁꯤ" ꯍꯥꯏꯗꯨꯅ ꯅꯥꯀꯟꯗ ꯂꯩꯔꯤꯕ ꯀꯥ ꯑꯗꯨꯗ ꯊꯥꯔꯤꯕ ꯁꯣꯐꯥ ꯑꯗꯨꯗ ꯄꯨꯟꯅ ꯐꯝꯃꯤꯟꯅꯔꯦ꯫ "ꯏꯆꯥꯗꯤ ꯎꯗꯕ ꯀꯨꯏꯔꯦꯅꯦꯀꯣ꯫ ꯅꯪꯒꯤ ꯏꯃꯥ ꯍꯣꯏ, ꯕꯕꯥ ꯍꯣꯏꯗꯤ ꯀꯝꯗꯧꯔꯤ? ꯑꯅꯥ ꯑꯌꯦꯛꯀꯗꯤ ꯌꯥꯎꯗꯦꯀꯣ?" "ꯍꯣꯏ ꯏꯃꯥ꯫ ꯑꯗꯣ, ꯉꯥꯟꯕꯗꯤ ꯎꯗꯦꯅ?" "ꯂꯩꯈꯤꯕꯅꯤ, ꯂꯩꯈꯤꯕꯅꯤ, ꯃꯥꯒꯤ ꯀꯥꯗ꯫" ꯊꯥꯁꯅꯥ ꯋꯥ ꯑꯃ ꯍꯥꯏꯒꯦ ꯇꯧꯔꯛꯄꯗ ꯂꯦꯝꯕꯤꯅ ꯇꯥꯞ ꯑꯣꯛꯈ꯭ꯔꯦ꯫ ꯃꯅꯨꯡꯗ ꯆꯥꯛꯈꯨꯝꯂꯣꯝꯗ ꯑꯣꯟꯁꯤꯟꯗꯨꯅ, "ꯕꯦꯝꯃ, ꯊꯣꯏꯕꯤ, ꯇꯥꯕ꯭ꯔꯣ ꯅꯪꯕꯣ?" ꯆꯥꯛꯈꯨꯝꯗꯒꯤ ꯅꯨꯄꯤꯗꯣ ꯊꯣꯛꯂꯛꯇꯨꯅ ꯃꯃꯥꯡꯗ ꯂꯦꯞꯂꯔꯦ꯫ "ꯕꯨꯡꯉꯣꯗꯣ ꯃꯤ ꯂꯥꯛꯏ, ꯏꯆꯦꯅꯅꯦ ꯑꯝꯇ ꯊꯣꯛꯂꯛꯑꯣꯅ ꯍꯥꯏꯅ ꯍꯥꯏꯔꯨꯆꯣ꯫" ꯅꯨꯡꯁꯤꯅ ꯂꯦꯝꯕꯤꯅ ꯍꯥꯏꯔꯛꯄꯅꯤ꯫ ꯉꯔꯥꯡꯗ ꯑꯣꯡꯂꯛꯄꯤ ꯌꯨꯝꯕꯨꯔꯦꯝꯕꯤ ꯑꯣꯏꯔꯤꯕꯤ ꯃꯍꯥꯛꯇꯣ ꯑꯇꯩ ꯀꯅꯥꯁꯨ ꯅꯠꯇꯦ, ꯌꯥꯏꯈꯣꯝꯕꯤꯅꯤ꯫ ꯃꯥꯒꯤꯅꯦ ꯍꯥꯏꯕꯗ ꯃꯃꯥ ꯂꯨꯈ꯭ꯔꯥꯕꯤ ꯑꯃꯒ ꯃꯅꯥꯎꯅꯨꯄꯤ ꯑꯃꯒ ꯂꯩ꯫ ꯃꯃꯥ ꯑꯗꯨꯁꯨ ꯌꯥꯝꯅ ꯀꯟꯅ ꯅꯥꯔꯨꯕꯗꯒꯤ ꯍꯟꯗꯛꯇ ꯐꯒꯠꯂꯛꯄꯗ ꯉꯥꯏꯔꯤ꯫ ꯂꯩꯂꯥꯅꯤ ꯑꯃꯗꯤ ꯀꯨꯟꯖꯣꯅ ꯌꯥꯏꯈꯣꯝꯕꯤꯒꯤ ꯃꯃꯥ ꯂꯥꯌꯦꯡꯕꯗ ꯄꯩꯁꯥꯒꯤ ꯃꯇꯦꯡ ꯌꯥꯝꯅ ꯄꯥꯡꯕꯤꯈꯤ꯫ ꯃꯗꯨꯒꯤ ꯈꯨꯗꯣꯡꯆꯥꯕ ꯂꯧꯗꯨꯅ ꯑꯃꯗꯤ ꯌꯥꯏꯈꯣꯝꯕꯤꯒꯤ ꯏꯪꯖ ꯇꯞꯆꯕ ꯎꯕꯗ ꯃꯈꯣꯏꯒ ꯍꯥꯏꯅ ꯇꯥꯅ ꯌꯥꯗ꯭ꯔꯕ ꯃꯆꯥꯅꯨꯄꯥ ꯑꯁꯤꯒꯤ ꯈꯟꯗꯨꯅ ꯌꯥꯏꯈꯣꯝꯕꯤꯕꯨ ꯃꯃꯧ ꯑꯣꯏꯒꯦ ꯍꯥꯏꯖꯈꯤꯕꯅꯤ꯫ ꯌꯥꯏꯈꯣꯝꯕꯤꯒꯤ ꯃꯃꯥꯅ ꯍꯤꯛꯇꯣꯛꯄ ꯉꯝꯈꯤꯗꯦ꯫ ꯑꯗꯨꯅ ꯂꯨꯍꯣꯡꯅꯕ ꯍꯥꯏꯅꯔꯛꯄ ꯃꯇꯥꯡ ꯑꯗꯨꯗ ꯃꯅꯥꯎꯅꯨꯄꯤ ꯑꯗꯨ ꯑꯍꯤꯡ ꯑꯃ ꯍꯜꯂꯛꯇ꯭ꯔꯦ ꯍꯥꯏꯗꯨꯅ ꯇꯧꯅꯈꯤ꯫ ꯅꯨꯄꯤ ꯃꯆꯥ ꯑꯣꯏꯕꯅꯤꯅ ꯆꯦꯟꯕ ꯆꯣꯡꯕ ꯇꯧꯔꯝꯕ ꯌꯥꯏ ꯍꯥꯏꯗꯨꯅ ꯂꯩꯊꯣꯛꯂꯨꯕꯅꯤ ꯏꯔꯥꯏ ꯂꯥꯏꯅ꯫ ꯑꯗꯨꯕꯨ ꯃꯈꯣꯏꯒꯤ ꯄꯨꯈ꯭ꯔꯤ ꯑꯆꯧꯕ ꯑꯗꯨꯗ ꯇꯥꯗꯨꯅ ꯂꯩꯔꯦ ꯄꯥꯎ ꯇꯥꯕꯒ ꯃꯃꯥꯗꯨꯁꯨ ꯈꯨꯗꯛꯇ ꯇꯥꯏꯕꯪꯄꯥꯟ ꯊꯥꯗꯣꯛꯈ꯭ꯔꯦ꯫ ꯌꯥꯏꯈꯣꯝꯕꯤ ꯅꯥꯏꯇꯣꯝ ꯑꯣꯏꯅ ꯂꯩꯍꯧꯔꯦ ꯃꯊꯟꯇ꯫ ꯈꯨꯗꯛꯇ ꯂꯩꯂꯥꯅꯤ ꯀꯨꯟꯖꯣ ꯂꯥꯛꯇꯨꯅ ꯃꯃꯧꯕꯨ ꯄꯨꯈꯤ, ꯑꯗꯨꯒ ꯃꯥꯒꯤ ꯁꯨꯃꯥꯡꯃꯛꯇꯗ ꯍꯣꯡꯈꯤꯕꯅꯤ꯫ ꯍꯧꯖꯤꯛꯅ ꯂꯦꯝꯕꯤꯒꯤ ꯋꯥꯍꯩ ꯇꯥꯔꯕꯗ ꯌꯥꯏꯈꯣꯝꯕꯤ ꯊꯥꯁꯅꯥꯗ ꯍꯥꯏꯐꯦꯠ ꯌꯦꯡꯉꯤ꯫ ꯊꯥꯁꯅꯥꯗꯤ ꯄꯤꯁꯨꯝ ꯈꯖꯤꯛ ꯁꯨꯛꯆꯤꯟꯅꯗꯨꯅ ꯐꯝꯂꯝꯃꯤ꯫ ꯌꯥꯏꯈꯣꯝꯕꯤꯒꯤ ꯃꯊꯛꯂꯣꯝꯗ ꯀꯥꯈꯠꯂꯤꯕ ꯑꯗꯨ ꯅꯥꯀꯟꯒꯤ ꯀꯥ ꯑꯗꯨꯗ ꯍꯥꯏꯔꯞ ꯌꯦꯡꯉꯤ꯫ ꯇꯞꯅ ꯆꯪꯂꯛꯇꯨꯅ ꯃꯉꯛ ꯈꯖꯤꯛ ꯂꯤꯊꯣꯛꯇꯨꯅ ꯌꯦꯡꯂꯛꯄꯒ ꯃꯄꯥꯏ ꯆꯥꯅꯅ ꯃꯅꯨꯡꯗ ꯏꯔꯨꯖꯔꯤꯕ ꯉꯥꯟꯕꯅ ꯑꯆꯣꯠꯄ ꯃꯁꯝꯗꯣ ꯇꯩꯊꯣꯛꯇꯨꯅ ꯂꯩꯊꯣꯔꯛꯄꯒ ꯃꯤꯆꯥꯟꯅꯩ꯫ ꯏꯈꯪ ꯈꯪꯅ ꯃꯃꯥꯏ ꯂꯩꯊꯣꯛꯇꯨꯅ ꯂꯦꯞꯇꯨꯅ ꯂꯩꯔꯤꯉꯩ ꯅꯥꯀꯟꯗꯨꯗ ꯅꯨꯄꯥꯗꯨ ꯂꯦꯞꯁꯤꯜꯂꯛꯏ꯫ ꯌꯥꯏꯈꯣꯝꯕꯤ ꯏꯈꯪ ꯈꯪꯅ ꯌꯦꯡꯂꯝꯕ ꯃꯃꯥꯏ ꯂꯩꯃꯥꯏꯗ ꯐꯠ ꯅꯣꯟꯊꯗꯨꯅ ꯂꯩꯈ꯭ꯔꯦ꯫ ꯑꯦ, ꯅꯪꯗꯤ ꯁꯤꯗ ꯀꯩꯗꯧꯔꯤꯕ? ꯑꯩꯅ ꯅꯪꯒꯤ ꯅꯁꯛꯇꯣ ꯑꯩꯉꯣꯟꯗ ꯎꯠꯍꯜꯂꯛꯀꯅꯨ ꯍꯥꯏꯕ ꯅꯠꯇ꯭ꯔꯣ? ꯆꯠꯂꯣ, ꯌꯦꯡꯅꯤꯡꯗꯦ꯫ ꯍꯥꯏꯔꯒ ꯑꯃꯨꯛꯇꯪ ꯌꯥꯝ ꯍꯥꯎꯇꯅ ꯌꯦꯡꯂꯝꯂꯒ ꯍꯥꯏꯔꯛꯏ꯫ ꯁꯛꯇꯥꯁꯤꯒ꯫ ꯍꯥꯏꯔꯝꯗꯨꯅ ꯆꯪꯈꯤꯒꯦ ꯇꯧꯕꯒ ꯌꯥꯏꯈꯣꯝꯕꯤ ꯇꯞꯅ, "ꯃꯤ ꯂꯥꯛꯍꯧꯋꯦ꯫ ꯏꯅꯝꯃꯅ ꯀꯨꯝꯃꯛꯑꯣ ꯍꯥꯏ꯫" ꯉꯥꯟꯕ ꯌꯥꯏꯈꯣꯝꯕꯤꯗ ꯌꯦꯡꯉꯤ꯫ ꯌꯥꯏꯈꯣꯝꯕꯤꯁꯨ ꯋꯥꯍꯩꯗꯣ ꯍꯥꯏꯔꯝꯂꯒ ꯄ꯭ꯔꯞ ꯄ꯭ꯔꯞ ꯊꯣꯛꯂꯛꯏ ꯀꯥꯗꯒꯤ꯫ ꯑꯁꯨꯝꯅ ꯃꯇꯝ ꯈꯔꯁꯨ ꯍꯧꯖꯤꯟꯈ꯭ꯔꯦ, ꯑꯗꯨꯕꯨ ꯉꯥꯟꯕꯗꯤ ꯑꯍꯣꯡꯕ ꯂꯩꯇꯦ꯫ ꯍꯥꯟꯅꯒꯨꯝ ꯑꯌꯨꯛ ꯉꯟꯅ ꯊꯣꯛꯈꯤꯅꯤ, ꯑꯍꯤꯡ ꯊꯦꯡꯅ ꯍꯟꯖꯤꯜꯂꯛꯀꯅꯤ꯫ ꯃꯗꯨꯗ ꯌꯥꯏꯈꯣꯝꯕꯤꯕꯨ ꯎꯔꯒꯅ ꯌꯥꯏꯈꯣꯝꯕꯤꯕꯨ ꯉꯥꯡꯒꯅꯤ, ꯆꯩꯒꯅꯤ꯫ ꯌꯥꯏꯈꯣꯝꯕꯤꯁꯨ ꯇꯨꯃꯤꯟꯅꯇ ꯂꯩꯒꯅꯤ, ꯋꯥꯍꯩ ꯑꯃꯠꯇ ꯍꯥꯏꯕ ꯉꯝꯗ꯫ ꯅꯨꯃꯤꯠꯇꯨ ꯂꯦꯝꯕꯤ ꯑꯃꯗꯤ ꯃꯃꯥ ꯂꯩꯂꯥꯅꯤ ꯃꯄꯥ ꯀꯨꯟꯖꯣ ꯄꯨꯟꯅ ꯗꯦꯜꯂꯤꯒꯤ ꯍꯣꯁꯄꯤꯇꯥꯜ ꯑꯃꯗ ꯆꯠꯀꯗꯕꯅꯤ꯫ ꯂꯦꯝꯕꯤꯒꯤ ꯍꯦꯜꯊ ꯆꯦꯛꯑꯞꯀꯤꯅꯤ꯫ ꯃꯗꯨꯕꯨ ꯑꯦꯌꯥꯔꯄꯣꯔꯠ ꯐꯥꯎꯕ ꯊꯤꯜꯂꯨꯒꯗꯕꯅ ꯉꯥꯟꯕꯅꯅꯤ꯫ ꯆꯠꯂꯝꯗꯥꯏ ꯃꯤꯀꯨꯞ ꯌꯧꯔꯕꯗ ꯃꯄꯥ ꯀꯨꯟꯖꯣꯅ ꯍꯥꯏꯔꯛꯏ꯫ "ꯑꯉꯥꯡꯁꯤꯒ ꯏꯟꯊꯤꯖꯅ ꯂꯩꯃꯤꯟꯅꯧꯀꯣ꯫ ꯅꯪꯒꯤ ꯅꯌꯨ ꯊꯛꯆꯤꯜꯂꯒ ꯑꯍꯤꯡ ꯊꯦꯡꯅ ꯍꯜꯂꯛꯄꯗꯣ ꯇꯧꯒꯅꯨ꯫ ꯐꯖ ꯐꯖꯅ ꯂꯩꯔꯝꯃꯨ꯫" ꯉꯥꯟꯕ ꯈꯨꯝꯗꯦ, ꯃꯃꯥꯏ ꯂꯨꯛꯊꯗꯨꯅ ꯂꯩꯔꯝꯃꯤ꯫ ꯂꯩꯂꯥꯅꯤ ꯃꯃꯧꯕꯨ ꯅꯨꯡꯁꯤꯅ ꯌꯦꯡꯗꯨꯅ ꯍꯥꯏꯔꯛꯏ, "ꯕꯦꯝꯃ, ꯐꯖꯅ ꯂꯩꯔꯝꯃꯨꯀꯣ꯫ ꯏꯃꯥ ꯍꯣꯏꯁꯨ ꯊꯨꯅ ꯂꯥꯛꯀꯅꯤꯗ꯫" "ꯍꯣꯏ, ꯏꯃꯥ꯫" "ꯕꯦꯝꯃ, ꯆꯠꯂꯨꯈꯤꯒꯦꯀꯣ", ꯂꯦꯝꯕꯤꯅ ꯍꯥꯏꯔꯛꯄꯅꯤ꯫ ꯌꯥꯏꯈꯣꯝꯕꯤ ꯅꯣꯛꯏ꯫ ꯑꯁꯨꯝꯅ ꯃꯈꯣꯏꯅ ꯆꯠꯈ꯭ꯔꯕ ꯃꯇꯨꯡ ꯄꯨꯡꯈꯥꯏꯃꯨꯛ ꯂꯩꯔꯒ ꯊꯥꯁꯅꯥ ꯌꯨꯝꯗꯨꯗ ꯂꯥꯛꯏ, ꯑꯗꯨꯒ ꯏꯃꯨꯡꯗꯨꯗ ꯀꯔꯤꯁꯨ ꯍꯥꯏꯗ ꯒꯝ ꯒꯝ ꯆꯪꯂꯛꯇꯨꯅ ꯉꯥꯟꯕꯒꯤ ꯀꯥ ꯇꯝꯅ ꯀꯥꯔꯛꯏ꯫ ꯗꯕꯜ ꯕꯦꯗꯇꯨꯗ ꯌꯥꯏꯈꯣꯝꯕꯤ ꯆꯦꯞꯅ ꯍꯤꯞꯇꯨꯅ ꯂꯩꯔꯝꯃꯤ꯫ ꯃꯤ ꯆꯪꯂꯛꯄꯒꯤ ꯁꯥꯎꯟ ꯐꯪꯕꯗ ꯊꯣꯡꯖꯤꯜꯗ ꯌꯦꯡꯂꯛꯄꯗ ꯊꯥꯁꯅꯥꯅ ꯂꯦꯞꯄꯝꯕꯗꯨꯗ ꯏꯉꯛ ꯉꯛꯅ ꯍꯧꯒꯠꯇꯨꯅ ꯌꯦꯡꯉꯤ꯫ "ꯅꯪꯗꯤ ꯁꯤꯗ ꯀꯩꯗꯧꯔꯤꯕ?" "ꯑꯩꯔꯣ?" "ꯍꯣꯏꯅꯦ, ꯃꯤꯒꯤ ꯃꯇꯩ ꯃꯅꯥꯎ ꯂꯩꯕ ꯀꯥ ꯑꯁꯤꯗ ꯇꯨꯃꯤꯟ ꯆꯪꯂꯛꯏꯁꯤꯕꯨ ꯅꯪꯕꯨ ꯋꯥꯈꯜꯗꯣ ꯈꯟꯊꯕ ꯉꯝꯗ꯭ꯔꯕꯣ? ꯀꯔꯝꯕ ꯅꯨꯄꯤꯅꯣ ꯅꯪꯕꯣ?" ꯊꯥꯁꯅꯥꯒ ꯉꯥꯟꯕꯒ ꯌꯥꯝꯅ ꯅꯛꯅꯅ ꯂꯣꯏꯅꯕ ꯃꯑꯣꯡꯗ, ꯍꯥꯟꯅꯅ ꯈꯪꯅꯕ ꯑꯣꯏꯗ꯭ꯔꯕꯁꯨ ꯃꯄꯨꯔꯣꯏꯕ ꯑꯣꯏꯔꯨꯕꯅ ꯌꯥꯏꯈꯣꯝꯕꯤꯅ ꯈꯝꯕꯟꯖꯕꯅꯤ꯫ ꯑꯗꯨꯕꯨ ꯉꯥꯟꯕꯗꯗꯤ ꯍꯥꯏꯖꯕ ꯉꯝꯗꯦ꯫ ꯑꯗꯨꯒ ꯅꯨꯄꯤ ꯑꯣꯏꯔꯤꯕꯤ ꯊꯥꯁꯅꯥꯒꯤ ꯍꯦꯟꯖꯤꯟꯕ ꯃꯑꯣꯡꯗꯨꯗ ꯃꯥ ꯉꯁꯤꯗꯤ ꯃꯆꯤꯜ ꯈꯖꯤꯛ ꯀꯥꯡꯂꯛꯄꯅꯤ꯫ ꯀꯔꯤ? ꯅꯪꯒꯨꯝꯕꯤ ꯂꯝꯖꯥ ꯁꯔꯥ ꯅꯨꯄꯤ ꯅꯪꯅꯁꯨ ꯑꯩꯉꯣꯟꯗ ꯑꯗꯨꯃꯥꯏꯅ ꯍꯥꯏ ꯌꯥꯕ꯭ꯔꯥ? ꯑꯩꯁꯦ ꯀꯩ ꯑꯣꯏꯅ ꯎꯒꯦ? ꯅꯨꯄꯤ ꯂꯩꯔꯕ ꯅꯨꯄꯥ ꯑꯃꯒꯤ ꯃꯇꯨꯡꯗ ꯁꯨꯔꯨ ꯁꯨꯔꯨ ꯅꯩꯗꯨꯅ ꯏꯟꯅꯗꯨꯅ ꯂꯩꯔꯕꯗꯤ ꯃꯁꯥꯅ ꯍꯥꯏꯕ ꯇꯥꯕꯅꯤ꯫ ꯅꯪꯒꯤ ꯅꯇꯧꯗꯨꯅ ꯍꯥꯏꯕꯅꯤ꯫ ꯀꯔꯤ? ꯀꯩ ꯍꯥꯏꯕ? ꯅꯪ ꯍꯧꯖꯤꯛꯀꯤꯗꯣ ꯀꯩ ꯍꯥꯏꯕ? ꯑꯩꯒꯤ ꯏꯇꯧꯅ ꯅꯪꯉꯣꯟꯗ ꯀꯩꯗꯧꯈ꯭ꯔꯒꯦ? ꯉꯥꯟꯕꯁꯦ ꯑꯩꯒꯤꯅꯦ, ꯑꯩꯒꯤ꯫ ꯅꯪ ꯀꯩꯗꯧꯒꯦ ꯍꯥꯏꯕꯅꯣ? ꯍꯥꯏꯔꯒ ꯌꯥꯏꯈꯣꯝꯕꯤꯒꯤ ꯃꯃꯥꯏꯗ ꯈꯨꯄꯥꯛꯅ ꯊꯥꯖꯤꯜꯂꯤ꯫ ꯌꯥꯏꯈꯣꯝꯕꯤ ꯃꯈꯖꯥꯏꯗꯣ ꯃꯈꯨꯠ ꯊꯝꯗꯨꯅ ꯃꯄꯤ ꯏꯔꯥ ꯆꯦꯜꯂꯤ꯫ ꯀꯩꯁꯨ ꯂꯩꯇꯕꯤ ꯅꯪꯒꯨꯝꯕꯤꯅꯁꯨ ꯑꯩꯕꯨ ꯁꯤꯇꯕ ꯌꯥꯕ꯭ꯔꯣ? ꯊꯥꯁꯅꯥꯅ ꯁꯥꯎꯅ ꯍꯥꯏꯔꯛꯄꯅꯤ꯫ ꯃꯇꯩ ꯃꯅꯥꯎ ꯑꯃꯒꯤ ꯀꯥꯗ ꯇꯨꯃꯤꯟ ꯂꯩꯁꯥꯕꯤ ꯅꯪꯅ ꯆꯪꯂꯤꯗꯣ ꯅꯃꯥꯏꯗꯣ ꯏꯀꯥꯏꯕ ꯈꯪꯉꯨ꯫ ꯃꯤꯒꯤꯁꯨ ꯄ꯭ꯔꯥꯏꯚꯦꯁꯤ ꯍꯥꯏꯕ ꯑꯃ ꯂꯩꯕꯅꯤ꯫ ꯃꯤꯒꯤ ꯅꯨꯄꯥꯕꯨ ꯅꯪꯒꯤꯅꯦ ꯍꯥꯏꯕ ꯉꯝꯕ ꯅꯪꯁꯤꯕꯨ ꯑꯩꯅ ꯐꯅ ꯎꯕ ꯉꯝꯒꯗ꯭ꯔꯥ? ꯀꯔꯤ? ꯀꯔꯤꯕ ꯅꯪ ꯍꯧꯖꯤꯛꯀꯤꯗꯣ? ꯇꯕꯨ ꯅꯣꯛꯀꯦ꯫ ꯀꯔꯤ ꯃꯇꯩ ꯃꯅꯥꯎ? ꯀꯔꯤ ꯄ꯭ꯔꯥꯏꯚꯦꯁꯤ? ꯃꯥꯒꯤ ꯃꯑꯣꯡꯗꯨꯗ ꯁꯨꯝ ꯁꯨꯝ ꯁꯥꯎꯅꯤꯡꯂꯛꯇꯨꯅ ꯊꯥꯁꯅꯥꯕꯨ ꯈꯪꯏꯟ ꯏꯟꯊꯣꯔꯛꯄꯗ ꯀꯥꯗ ꯆꯪꯂꯛꯄ ꯉꯥꯟꯕꯗ ꯊꯤꯡꯖꯤꯟꯗꯨꯅ ꯇꯨꯁꯤꯟꯈꯤ꯫ ꯉꯥꯟꯕ ꯁꯥꯎꯅ ꯌꯥꯏꯈꯣꯝꯕꯤꯗ ꯌꯦꯡꯂꯛꯇꯨꯅ, "ꯀꯩꯅꯣ ꯇꯧꯔꯤꯁꯦ?" ꯌꯥꯏꯈꯣꯝꯕꯤ ꯄꯥꯈꯠꯂꯛꯏ꯫ ꯊꯥꯁꯅꯥꯗꯤ ꯂꯣꯟꯅ ꯅꯣꯛꯈꯤ ꯉꯥꯟꯕ ꯎꯍꯟꯕꯗ꯫ ꯑꯗꯨꯒ ꯑꯃꯨꯛ ꯇꯧꯁꯤꯟꯅꯗꯨꯅ ꯍꯥꯏꯔꯛꯏ, "ꯉꯥꯟꯕ, ꯑꯩ ꯁꯣꯏꯈ꯭ꯔꯦ꯫ ꯑꯩꯗꯤ ꯚꯥꯞ ꯑꯣꯏꯗꯗꯨꯅ ꯀꯥꯗ ꯆꯪꯂꯨꯔꯦ꯫ ꯑꯗꯨꯗ ꯌꯥꯏꯈꯣꯝꯕꯤꯅ ꯁꯨꯝ ꯆꯝꯅ ꯑꯩꯕꯨ ꯀꯥꯗ ꯆꯪꯂꯛꯀꯅꯨ, ꯃꯇꯨꯡ ꯆꯣꯞꯄ ꯏꯀꯥꯏꯕ ꯅꯪꯒꯅꯤ ꯍꯥꯏꯔꯝꯕ ꯈꯛꯅꯤ꯫ ꯑꯩꯅꯁꯨ ꯁꯣꯏꯔꯕꯅꯦ ꯇꯧꯔꯤꯁꯦ꯫ ꯃꯤ ꯃꯇꯩ ꯃꯅꯥꯎꯒꯤ ꯀꯥꯗ ꯄꯔꯃꯤꯁꯟ ꯌꯥꯎꯗꯅ ꯆꯪꯂꯨꯕ ꯑꯩꯁꯨ ꯁꯣꯏꯔꯦ꯫" "ꯑꯩꯒꯤ ꯀꯥꯗꯤ ꯅꯪꯒꯤꯁꯨ ꯀꯥꯅꯤ꯫ ꯀꯩ ꯁꯣꯏꯕꯅꯣ? ꯁꯣꯏꯗꯦ꯫" ꯌꯥꯏꯈꯣꯝꯕꯤꯅ ꯑꯣꯏꯅ ꯈꯨꯝꯂꯛꯏ꯫ ꯐꯅ ꯂꯣꯏꯅ ꯇꯤꯟꯅꯕ ꯑꯣꯏꯔꯁꯨ ꯋꯥꯗꯣ ꯍꯥꯏꯕ ꯅꯪꯈꯤꯗ꯭ꯔꯦ꯫ ꯉꯥꯟꯕꯅ ꯇꯥꯞ ꯑꯣꯛꯇꯨꯅ, "ꯌꯥꯔꯦ, ꯈꯪꯉꯦ꯫ ꯅꯪ ꯀꯅꯥꯅꯣ, ꯃꯥꯅ ꯀꯅꯥꯅꯣ ꯍꯥꯏꯕꯗꯣ ꯑꯩꯁꯨ ꯂꯣꯏꯅ ꯈꯪꯉꯤ꯫ ꯃꯇꯨꯡ ꯃꯅꯥꯎ ꯁꯤꯒꯨꯝꯕꯁꯤꯗ ꯑꯩꯕꯨ ꯋꯥ ꯌꯥꯝ ꯉꯥꯡꯍꯟꯒꯅꯨ꯫ ꯌꯨꯝꯁꯤꯗ ꯃꯥꯅ ꯆꯪꯅꯤꯡꯕ ꯃꯐꯝꯗ ꯆꯪꯕꯗ ꯑꯩꯅ ꯑꯊꯤꯡꯕ ꯊꯝꯗꯦ꯫ ꯃꯥꯅ ꯇꯧꯅꯤꯡꯕ ꯇꯧꯁꯅꯨ, ꯃꯗꯨꯗ ꯑꯩꯅ ꯑꯌꯥꯕ ꯄꯤꯔꯤ꯫ ꯁꯤꯒꯤ ꯋꯥꯁꯤꯁꯨꯅꯦ, ꯅꯪ ꯈꯪꯖꯤꯜꯂꯨ꯫" ꯊꯥꯁꯅꯥ ꯃꯄꯨꯛꯅꯤꯡꯗ ꯅꯣꯛꯆꯩ, ꯑꯗꯨꯒ ꯑꯃꯨꯛ ꯃꯥꯒꯤ ꯗ꯭ꯔꯃꯥꯗꯣ ꯍꯧꯔꯛꯏ꯫ "ꯑꯩ ꯌꯥꯝꯅꯁꯨ ꯏꯀꯥꯏꯔꯦ ꯇꯧꯔꯤꯁꯦ꯫ ꯅꯕꯥꯅꯤ ꯈꯠꯅꯍꯟꯗꯣꯔꯦ ꯑꯩꯒꯤ ꯃꯔꯝꯅ꯫ ꯌꯥꯏꯈꯣꯝꯕꯤ, ꯅꯪꯅ ꯑꯩꯉꯣꯟꯗ ꯁꯥꯎꯕꯗꯣ ꯁꯥꯎꯅꯨ꯫ ꯑꯩ ꯇꯁꯦꯡꯅ ꯚꯥꯞ ꯑꯣꯏꯍꯧꯗꯕꯅꯤ, ꯍꯥꯟꯅꯒꯨꯝꯅ ꯁꯨꯝ ꯈꯜꯂꯨꯕꯅꯤ꯫" "ꯁꯤꯗ ꯅꯪꯅ ꯂꯥꯜꯂꯦ ꯂꯥꯟꯗꯦ ꯍꯥꯏꯕꯒꯤ ꯃꯊꯧ ꯇꯥꯗꯦ꯫ ꯌꯨꯝꯁꯦ ꯅꯪꯒꯤꯁꯨ ꯌꯥꯎꯔꯤꯕꯅꯤ꯫ ꯂꯥꯛꯑꯣ, ꯃꯈꯥꯗ ꯀꯨꯝꯃꯁꯤ꯫" ꯍꯥꯏꯔꯝꯗꯨꯅ ꯊꯋꯥꯏ ꯏꯁꯥ ꯁꯥꯗ ꯀꯥꯗꯨꯗꯒꯤ ꯊꯣꯛꯈ꯭ꯔꯦ꯫ ꯊꯥꯁꯅꯥꯁꯨ ꯎꯁꯤꯠꯇꯅ ꯌꯦꯡꯂꯝꯂꯒ ꯃꯥꯁꯨ ꯀꯥꯗꯨꯗꯒꯤ ꯊꯣꯛꯈꯤ꯫ ꯍꯧꯖꯤꯛꯇꯗ ꯌꯥꯏꯈꯣꯝꯕꯤ ꯃꯈꯥꯗ ꯐꯝꯊꯗꯨꯅ ꯀꯞꯄꯗꯤ ꯀꯞꯅꯤꯡ, ꯑꯗꯨꯕꯨ ꯀꯞꯄꯁꯨ ꯉꯝꯗ ꯃꯕꯨꯛꯅꯤꯡ ꯐꯥꯖꯤꯟꯗꯨꯅ ꯂꯩꯍꯧꯏ꯫ ꯑꯁꯨꯝꯅ ꯅꯨꯃꯤꯠ ꯅꯤꯅꯤ ꯍꯧꯖꯤꯟꯈꯤ꯫ ꯑꯗꯨꯕꯨ ꯍꯥꯟꯅꯒꯨꯝꯅ ꯉꯥꯟꯕꯗꯤ ꯑꯍꯣꯡꯕ ꯀꯔꯤꯁꯨ ꯂꯩꯔꯝꯗꯦ꯫ ꯅꯨꯃꯤꯠꯇꯨ ꯌꯥꯏꯈꯣꯝꯕꯤ, ꯂꯦꯝꯕꯤ ꯑꯃꯗꯤ ꯂꯩꯂꯥꯅꯤꯒ ꯚꯤꯗꯤꯑꯣ ꯀꯣꯜꯗ ꯋꯥꯔꯤ ꯁꯥꯟꯅꯔꯝꯃꯤ꯫ ꯃꯇꯥꯡ ꯆꯥꯅ ꯂꯝꯉꯥꯟꯕꯁꯨ ꯀꯥꯗ ꯆꯪꯂꯛꯄꯒ ꯚꯤꯗꯤꯑꯣ ꯀꯣꯜꯗꯒꯤ ꯌꯥꯏꯈꯣꯝꯕꯤꯒꯤ ꯃꯅꯤꯡꯗ ꯁꯝꯗꯨꯅ ꯆꯠꯈꯤꯕ ꯉꯥꯟꯕꯕꯨ ꯎꯔꯗꯨꯅ ꯂꯦꯝꯕꯤꯅ ꯉꯥꯟꯕ ꯇꯥꯟꯅꯕ ꯀꯧꯔꯛꯏ꯫ "ꯕꯨꯡꯉꯣ!" ꯉꯥꯟꯕꯁꯨ ꯍꯥꯏꯐꯦꯠ ꯌꯦꯡꯂꯛꯏ, ꯋꯥꯗꯤ ꯉꯥꯡꯗꯦ꯫ "ꯋꯥ ꯑꯃ ꯍꯥꯏꯒꯦ, ꯆꯪꯂꯛꯑꯣ꯫" ꯉꯥꯟꯕ ꯌꯥꯏꯈꯣꯝꯕꯤꯒꯤ ꯐꯃꯨꯡ ꯃꯅꯥꯛꯇ ꯆꯪꯉꯤ, ꯑꯗꯨꯒ ꯈꯔ ꯅꯣꯟꯊꯔꯞ ꯇꯧꯅ ꯌꯥꯏꯈꯣꯝꯕꯤꯅ ꯄꯥꯏꯔꯤꯕ ꯃꯣꯕꯥꯏꯜ ꯁ꯭ꯀ꯭ꯔꯤꯟꯗ ꯃꯥꯒꯤ ꯃꯁꯛ ꯎꯠꯇꯨꯅ, "ꯀꯩ ꯋꯥꯅꯣ?" ꯌꯥꯏꯈꯣꯝꯕꯤꯗꯤ ꯄꯥꯈꯠꯈ꯭ꯔꯦ, ꯑꯗꯨꯅ ꯁꯣꯔ ꯊꯤꯡꯗꯨꯅ ꯑꯣꯏꯅ ꯂꯩꯔꯦ ꯉꯥꯟꯕꯅ ꯃꯅꯥꯛ ꯅꯛꯁꯤꯜꯂꯛꯄꯗꯨꯗ꯫ ꯑꯁꯣꯝ ꯅꯥꯀꯟꯗꯒꯤ ꯂꯦꯝꯕꯤꯅ, "ꯅꯪꯒꯤ ꯍꯟꯗꯛꯀꯤ ꯄ꯭ꯔꯣꯖꯦꯛ ꯑꯃ ꯂꯥꯛꯑꯦ ꯍꯥꯏꯅꯦ?" "ꯀꯅꯥꯅ ꯍꯥꯏꯔꯛꯏꯅꯣ?" "ꯊꯥꯁꯅꯥꯅ ꯍꯥꯏꯔꯛꯄꯅꯦ꯫" "ꯍꯣꯏ, ꯂꯥꯛꯑꯦ꯫ ꯑꯗꯣ ꯑꯩ ꯌꯥꯎꯔꯔꯣꯏꯅ ꯍꯥꯏꯗꯣꯛꯈ꯭ꯔꯦ꯫" "ꯑꯦ, ꯀꯩꯒꯤ? ꯅꯌꯨ ꯊꯛꯄꯗ ꯑꯣꯏꯅ ꯃꯥꯏ ꯑꯣꯟꯁꯤꯜꯂꯒꯦ ꯍꯥꯏꯔꯣ?" "ꯅꯠꯇꯦꯗ, ꯑꯩ ꯁꯨꯝ ꯇꯟꯕꯩꯅꯦ꯫" "ꯑꯗꯨ ꯑꯣꯏꯔꯒꯅ ꯑꯩꯈꯣꯏ ꯕꯦꯝꯃꯒ ꯑꯣꯏꯅ ꯀꯨꯝꯃꯤꯟꯅꯔꯣꯗꯅ ꯅꯪꯒꯤꯗꯣ꯫" ꯋꯥꯍꯩꯗꯨ ꯇꯥꯕꯒ ꯅꯨꯄꯤ ꯅꯨꯄꯥ ꯑꯅꯤꯃꯛ ꯈꯪꯌꯦꯡ ꯌꯦꯡꯅꯔꯛꯏ꯫ ꯉꯥꯏꯍꯥꯛꯇꯨꯗ ꯌꯥꯏꯈꯣꯝꯕꯤꯗꯤ ꯍꯩꯅꯔꯛꯇ꯭ꯔꯗꯨꯅ ꯃꯃꯥꯏ ꯂꯩꯊꯣꯛꯈ꯭ꯔꯦ꯫ ꯑꯗꯨꯕꯨ ꯉꯥꯟꯕꯗꯤ ꯁꯨꯝ ꯌꯦꯡꯗꯨꯅ ꯂꯩ, ꯀꯔꯤꯕꯨ ꯈꯜꯂꯤꯕꯅꯣ ꯈꯪꯗꯦ꯫ ꯂꯝꯉꯥꯟꯕꯁꯤ ꯅꯧꯅ ꯃꯆꯤꯟ ꯇꯨꯝꯈꯠꯂꯛꯏꯕ ꯐꯤꯂꯝ ꯁ꯭ꯇꯥꯔ ꯑꯃꯈꯛꯅꯤ꯫ ꯃꯍꯥꯛ ꯍꯤꯔꯝ ꯑꯁꯤꯗ ꯃꯤꯌꯥꯝꯅ ꯌꯥꯝꯅ ꯄꯥꯝꯅꯩ꯫ ꯑꯍꯜ ꯅꯍꯥ ꯈꯥꯏꯗꯅ ꯃꯤꯌꯥꯝꯅ ꯄꯥꯝꯅꯔꯕ ꯑꯥꯔꯇꯤꯁꯁꯤꯡꯒꯤ ꯃꯅꯨꯡꯗ ꯃꯍꯥꯛꯁꯨ ꯑꯃꯅꯤ꯫ ꯑꯗꯨꯕꯨ ꯃꯍꯥꯛꯀꯤ ꯃꯅꯦ ꯔꯥꯅꯤꯅ ꯇꯥꯏꯕꯪꯄꯥꯟ ꯍꯦꯛ ꯊꯥꯗꯣꯛꯈꯤꯕꯒ ꯃꯍꯥꯛ ꯅꯤꯁꯥꯗ ꯂꯥꯏꯆꯨꯕ ꯃꯤꯁꯛ ꯑꯃ ꯑꯣꯏꯔꯛꯄꯅꯤ꯫ ꯃꯔꯝꯗꯤ ꯃꯍꯥꯛꯀꯤ ꯃꯅꯦ ꯑꯁꯤ ꯃꯍꯥꯛꯀꯤ ꯄꯨꯝꯅꯃꯛ ꯑꯣꯏꯗꯨꯅ ꯂꯥꯛꯈꯤꯕꯅꯤ, ꯑꯗꯨꯕꯨ ꯈꯪꯍꯧꯗꯕ ꯑꯦꯛꯁꯤꯗꯦꯟ ꯑꯃꯗ ꯂꯩꯈꯤꯗꯕꯅꯤ꯫ ꯃꯅꯦ ꯀꯥꯏꯅꯕꯒꯤ ꯆꯩꯊꯦꯡꯅ ꯃꯍꯥꯛ ꯑꯌꯨꯛ ꯅꯨꯡꯊꯤꯜ ꯅꯨꯃꯤꯗꯥꯡ ꯈꯥꯏꯗ ꯌꯨ ꯊꯛꯇꯨꯅ ꯃꯁꯥꯅ ꯃꯁꯥꯕꯨ ꯃꯥꯡꯍꯟꯕꯅꯤ꯫ ꯃꯅꯦꯕꯨ ꯅꯤꯡꯁꯤꯡꯂꯛꯄ ꯈꯨꯗꯤꯡ ꯊꯥꯏꯅ ꯑꯗꯨꯉꯩ ꯃꯅꯦꯅ ꯃꯥꯕꯨ ꯁꯨꯝꯕꯗ ꯁꯛꯄꯤꯈꯤꯕ ꯅꯥꯎꯁꯨꯝ ꯏꯁꯩ ꯇꯣꯏꯅ ꯇꯥꯔꯛꯄꯅꯤ꯫ ꯌꯥꯏꯈꯣꯝꯕꯤꯅ ꯃꯃꯥꯏ ꯂꯩꯁꯤꯜꯂꯛꯄꯗ ꯉꯥꯟꯕꯁꯨ ꯂꯩꯔꯝꯗ꯭ꯔꯦ, ꯀꯣꯜꯁꯨ ꯀꯛꯂꯝꯂꯦ꯫ ꯑꯗꯨꯗꯒꯤ ꯃꯥꯁꯨ ꯃꯈꯥꯗ ꯑꯃꯨꯛ ꯀꯨꯝꯂꯛꯄꯗ ꯊꯥꯁꯅꯥ ꯃꯈꯥꯒꯤ ꯀꯥꯗꯨꯗ ꯐꯝꯗꯨꯅ ꯂꯩꯔꯝꯃꯤ꯫ ꯉꯥꯟꯕꯁꯨ ꯂꯩꯔꯝꯃꯤ꯫ ꯉꯥꯟꯕ ꯉꯁꯤꯗꯤ ꯀꯔꯤ ꯈꯜꯂꯕꯅꯣ ꯈꯪꯗꯦ, ꯌꯥꯏꯈꯣꯝꯕꯤꯗ ꯇꯞꯅ ꯀꯧꯗꯨꯅ ꯋꯥ ꯉꯥꯡꯂꯛꯏ꯫ "ꯍꯩ ꯃꯍꯤ ꯒ꯭ꯂꯥꯁ ꯑꯝꯇ ꯁꯦꯝꯂꯛꯀꯦꯔꯣ?" ꯌꯥꯝ ꯇꯞꯅ ꯍꯥꯏꯔꯛꯄꯗꯨꯗ ꯌꯥꯏꯈꯣꯝꯕꯤꯗꯨ ꯉꯛꯏ꯫ ꯊꯥꯁꯅꯥꯁꯨꯅꯤ꯫ ꯌꯥꯏꯈꯣꯝꯕꯤ ꯃꯉꯛ ꯅꯣꯝꯂꯗꯨꯅ ꯆꯪꯈꯤ ꯆꯥꯛꯈꯨꯝꯂꯣꯝꯗ, ꯑꯗꯨꯒ ꯍꯩ ꯃꯍꯤ ꯒ꯭ꯂꯥꯁ ꯑꯅꯤ ꯄꯨꯗꯨꯅ ꯊꯣꯛꯂꯛꯏ꯫ ꯑꯗꯨꯒ ꯊꯥꯁꯅꯥꯗ ꯒ꯭ꯂꯥꯁ ꯑꯃ ꯄꯤꯔꯛꯄꯗꯨ ꯊꯥꯁꯅꯥꯅ ꯂꯧꯕꯗ ꯁꯣꯏꯕꯗꯒꯤ ꯃꯈꯥꯗ ꯍꯩꯖꯤꯟꯈ꯭ꯔꯦ꯫ ꯌꯥꯏꯈꯣꯝꯕꯤ ꯏꯐꯥ ꯄꯥꯈꯠꯅ, "ꯑꯩꯃ, ꯑꯩ ꯁꯣꯏꯈ꯭ꯔꯦ" ꯍꯥꯏꯔꯒ ꯃꯈꯨꯠꯅ ꯐꯠ ꯐꯠ ꯀꯟꯊꯣꯛꯄꯗꯨ ꯌꯥꯎꯔꯛꯏ꯫ ꯊꯥꯁꯅꯥꯁꯨ ꯐꯨꯛ ꯍꯧꯒꯠꯇꯨꯅ ꯌꯥꯏꯈꯣꯝꯕꯤꯒꯤ ꯃꯈꯨꯠ ꯏꯟꯊꯣꯛꯇꯨꯅ, "ꯌꯥꯔꯦ꯫" ꯌꯥꯏꯈꯣꯝꯕꯤꯅ, "ꯑꯩ ꯁꯣꯏꯈ꯭ꯔꯦ, ꯐꯤ ꯑꯃ ꯍꯣꯡꯕꯅ ꯐꯒꯗ꯭ꯔꯥ?" "ꯌꯥꯔꯦ ꯍꯥꯏꯕ!" ꯂꯧꯉꯥꯟꯕ ꯁꯨꯝ ꯌꯦꯡꯂꯝꯕꯗꯒꯤ ꯍꯧꯒꯠꯂꯛꯇꯨꯅ ꯌꯥꯏꯈꯣꯝꯕꯤꯗ ꯑꯣꯟꯁꯤꯜꯂꯛꯏ꯫ "ꯌꯥꯔꯦ, ꯃꯇꯨꯡ ꯊꯕꯛ ꯇꯧꯕꯗꯗꯤꯅꯦ ꯐꯖꯅ ꯌꯦꯡꯉꯒ ꯇꯧ꯫ ꯅꯪꯒꯤ ꯇꯧꯅꯤꯡꯒꯨꯝ ꯇꯧꯅꯤꯡꯗꯒꯨꯝ ꯇꯧꯕꯗꯣ ꯑꯣꯏꯔꯗꯤꯅꯦ, ꯇꯧꯔꯣꯏ ꯀꯣꯛ ꯍꯥꯏꯗꯣ꯫ ꯃꯗꯨꯗ ꯑꯩꯅ ꯅꯉꯣꯟꯗ ꯉꯥꯡꯒꯗꯕ ꯅꯠꯇꯦ꯫" ꯍꯥꯏꯔꯒ ꯊꯥꯁꯅꯥꯗ ꯑꯣꯟꯁꯤꯟꯗꯨꯅ, "ꯊꯥꯁꯅꯥ, ꯏꯆꯦꯒꯤ ꯀꯥꯗ ꯆꯪꯉꯣ, ꯑꯗꯨꯒ ꯗ꯭ꯔꯦꯁꯇꯣ ꯑꯃꯨꯛ ꯍꯣꯡꯂꯨꯔꯣ꯫" ꯍꯥꯏꯔꯝꯗꯨꯅ ꯃꯐꯝꯗꯨꯗꯒꯤ ꯊꯣꯛꯈꯤ꯫ ꯊꯥꯁꯅꯥꯁꯨ ꯌꯥꯏꯈꯣꯝꯕꯤꯗ ꯍꯥꯏꯐꯦꯠ ꯌꯦꯡꯂꯝꯂꯒ ꯂꯦꯝꯕꯤꯒꯤ ꯀꯥꯗ ꯆꯪꯈꯤ꯫ ꯌꯥꯏꯈꯣꯝꯕꯤ ꯑꯃꯗꯁꯨ ꯑꯃꯗꯁꯨ ꯃꯥꯅ ꯁꯨꯝ ꯑꯔꯥꯟꯕ ꯇꯥꯔꯛꯄꯗꯨꯗꯗꯤ ꯀꯞꯅꯤꯡꯕ ꯑꯃ ꯐꯥꯎꯔꯤ꯫ ꯑꯗꯨꯕꯨ ꯃꯥꯁꯨ ꯂꯩꯃꯥꯏꯗ ꯇꯥꯔꯤꯕ ꯂꯤꯛꯂꯤ ꯃꯆꯦꯠꯁꯤꯡꯗꯨ ꯈꯨꯟꯖꯤꯟꯅꯕ ꯍꯣꯠꯅꯈ꯭ꯔꯦ꯫ ꯅꯨꯃꯤꯠꯇꯨꯒꯤ ꯑꯍꯤꯡꯗꯣ ꯉꯥꯟꯕ ꯌꯨꯝꯗ ꯆꯪꯂꯛꯄꯗ ꯌꯨꯝꯗ ꯄꯨꯝꯃꯝ ꯃꯝꯗꯨꯅ ꯂꯩꯔꯝꯃꯤ꯫ ꯃꯇꯝꯗꯣ ꯑꯍꯤꯡꯒꯤ ꯄꯨꯡ 11:30 ꯇꯥꯔꯕꯅꯤ꯫ ꯑꯗꯨꯕꯨ ꯌꯨꯝꯗꯒꯤ ꯊꯣꯡꯗꯣ ꯂꯣꯟꯁꯤꯜꯂꯝꯗꯦ, ꯍꯥꯡꯗꯨꯅ ꯑꯁꯨꯝ ꯊꯝꯂꯝꯃꯤ꯫ ꯏꯃꯨꯡꯗ ꯆꯪꯂꯛꯇꯨꯅ ꯃꯥꯅ ꯑꯣꯏꯅ ꯊꯣꯡꯗꯣ ꯂꯣꯟꯁꯤꯜꯂꯝꯃꯤ꯫ ꯃꯈꯣꯏꯒꯤ ꯀꯥ ꯇꯝꯅ ꯆꯪꯂꯛꯏ, ꯑꯗꯨꯒ ꯑꯗꯨꯁꯨ ꯊꯣꯡꯗꯣ ꯍꯥꯡꯗꯨꯅ ꯂꯩꯔꯝꯃꯤ꯫ ꯀꯥꯗꯨꯃꯗꯤ ꯃꯨꯁꯤ ꯃꯨꯁꯤ ꯀꯦꯟꯗꯜ ꯑꯃ ꯊꯥꯟꯗꯨꯅ ꯂꯩꯔꯝꯃꯤ꯫ ꯀꯥꯒꯤ ꯊꯣꯡ ꯂꯣꯟꯁꯤꯟꯗꯨꯅ ꯃꯃꯥꯏ ꯂꯩꯁꯤꯜꯂꯛꯄꯗ ꯌꯥꯏꯈꯣꯝꯕꯤꯅ ꯏꯁꯤ ꯁꯤꯅ ꯇꯨꯝꯂꯤꯕꯗꯨ ꯎꯔꯦ꯫ ꯇꯞꯅ ꯆꯪꯂꯛꯇꯨꯅ ꯌꯥꯏꯈꯣꯝꯕꯤꯕꯨ ꯂꯣꯟꯅ ꯌꯦꯡꯂꯛꯏ꯫ ꯃꯤꯀꯨꯞ ꯑꯗꯨꯗ ꯂꯝꯉꯥꯟꯕ ꯃꯤꯍꯨꯜꯁꯨ ꯈꯪꯆꯣꯡ ꯆꯣꯡꯈꯠꯂꯛꯏ꯫ ꯃꯁꯥꯒꯤ ꯊꯃꯣꯏ ꯃꯄꯥꯗ ꯃꯈꯨꯠ ꯊꯝꯗꯨꯅ ꯁꯣꯔ ꯑꯃꯨꯛꯇꯪ ꯁꯥꯡꯅ ꯍꯣꯟꯗꯣꯛꯂꯛꯏ꯫ ꯑꯗꯨꯒ ꯃꯔꯨꯝ ꯃꯔꯨꯝ ꯁꯣꯜꯂꯛꯏ꯫ "ꯀꯩꯅꯣꯅꯦ ꯑꯩꯁꯤꯕꯣ? ꯍꯟꯗꯛ ꯃꯔꯛꯁꯦ ꯂꯩꯇꯥꯐꯝ ꯈꯪꯗ꯭ꯔꯤꯁꯤꯕꯣ? ꯃꯁꯤꯒꯤ ꯅꯨꯄꯤꯁꯦ ꯍꯦꯛ ꯌꯦꯡꯉꯨꯕꯒ ꯑꯩꯅ, ꯈꯪꯗꯦ ꯑꯩꯁꯦ ꯀꯔꯤꯅꯣ꯫ ꯀꯔꯤꯅꯣ ꯑꯩꯁꯤꯕꯣ? ꯈꯪꯗꯦꯗ ꯑꯩꯁꯦ ꯀꯔꯤꯅꯣ ꯍꯥꯏꯕꯗꯣ ꯒ꯭ꯌꯥꯟ ꯇꯥꯗ꯭ꯔꯦ꯫" ꯀꯨꯟꯖꯣ, ꯂꯩꯂꯥꯅꯤ ꯑꯃꯗꯤ ꯂꯦꯝꯕꯤ ꯃꯈꯣꯏꯁꯨ ꯍꯜꯂꯛꯈ꯭ꯔꯦ꯫ ꯊꯥ ꯈꯔꯁꯨ ꯍꯧꯖꯤꯟꯈ꯭ꯔꯦ꯫ ꯍꯧꯖꯤꯟꯈꯤꯕ ꯃꯇꯝ ꯈꯔꯁꯤꯗ ꯉꯥꯟꯕꯁꯨ ꯍꯥꯟꯅꯗꯒꯤ ꯑꯍꯣꯡꯕ ꯈꯔꯗꯤ ꯂꯥꯛꯄ ꯎꯕ ꯐꯪꯏ꯫ ꯑꯍꯤꯡ ꯅꯨꯡꯊꯤꯜ ꯈꯥꯏꯗꯅ ꯌꯨꯗ ꯂꯥꯏꯅꯤꯡ ꯑꯣꯏꯔꯝꯕ ꯃꯍꯥꯛ ꯌꯨ ꯃꯁꯛ ꯌꯦꯡꯈꯤꯗ꯭ꯔꯦ꯫ ꯅꯤꯁꯥꯗ ꯂꯥꯏꯆꯨꯔꯝꯕ ꯑꯗꯣ ꯍꯧꯖꯤꯛꯅ ꯌꯥꯏꯈꯣꯝꯕꯤꯅ ꯅꯤꯁꯥꯒꯤ ꯃꯍꯨꯠ ꯁꯤꯟꯈꯤꯕꯒꯨꯝ ꯇꯧꯔꯛꯂꯤ꯫ ꯅꯣꯡꯃꯒꯤ ꯌꯥꯏꯈꯣꯝꯕꯤꯕꯨ ꯎꯍꯧꯗ꯭ꯔꯕꯗꯤ ꯃꯥ ꯂꯩꯐꯝ ꯆꯥꯐꯝ ꯈꯪꯂꯛꯇ꯭ꯔꯕꯅꯤ꯫ ꯃꯁꯥꯗ ꯐꯥꯎꯔꯤꯕ ꯏꯍꯨꯜꯁꯨ ꯆꯞ ꯆꯥꯅ ꯈꯪꯖꯕ ꯉꯝꯖꯗꯦ꯫ ꯑꯗꯨꯕꯨ ꯃꯍꯥꯛꯀꯤ ꯅꯣꯡꯃꯒꯤ ꯀꯥꯏꯕ ꯌꯥꯗꯕ ꯔꯨꯇꯤꯟ ꯑꯃ ꯍꯥꯏꯔꯒꯗꯤ ꯌꯥꯏꯈꯣꯝꯕꯤꯕꯨ ꯑꯃꯨꯛꯇꯪ ꯌꯦꯡꯍꯧꯕ ꯑꯁꯤꯅꯤ꯫ ꯅꯨꯃꯤꯠꯇꯣ ꯃꯣꯏꯔꯥꯡꯗ ꯂꯨꯍꯣꯡꯕ ꯑꯃꯒꯤ ꯌꯥꯎꯅꯕ ꯍꯥꯏꯗꯨꯅ ꯂꯦꯝꯕꯤꯒ ꯂꯩꯂꯥꯅꯤꯒꯕꯨ ꯉꯥꯟꯕꯅ ꯊꯤꯟꯕ ꯆꯠꯈꯤꯕꯅꯤ꯫ ꯑꯗꯨꯒ ꯀꯨꯟꯖꯣꯅ ꯊꯕꯛ ꯃꯐꯝꯗ ꯆꯠꯈ꯭ꯔꯦ꯫ ꯅꯨꯃꯤꯗꯥꯡ ꯋꯥꯏꯔꯝꯒꯤ ꯂꯥꯏꯙꯨꯞ ꯊꯥꯟꯅꯕ ꯌꯥꯏꯈꯣꯝꯕꯤꯁꯨ ꯃꯄꯥꯟꯗ ꯊꯣꯛꯂꯛꯏ꯫ ꯑꯗꯨꯒ ꯈꯨꯔꯨꯝꯕ ꯂꯣꯏꯔꯗꯨꯅ ꯃꯃꯤꯠ ꯄꯥꯡꯂꯛꯄꯗ ꯃꯤꯠꯃꯥꯡꯗ ꯊꯥꯁꯅꯥꯅ ꯂꯦꯞꯂꯒ ꯂꯩꯔꯝꯕꯗꯨ ꯏꯉꯛ ꯉꯛꯅ ꯌꯥꯏꯈꯣꯝꯕꯤꯅ ꯌꯦꯡꯂꯛꯏ꯫ "ꯃꯤ ꯑꯝꯇ ꯂꯩꯇꯦ ꯅꯪꯅ ꯎꯅꯒꯗꯕ꯫" "ꯑꯩꯁꯨ ꯈꯪꯉꯤ꯫ ꯏꯃꯥ ꯏꯆꯦꯅ ꯂꯨꯍꯣꯡꯕ ꯆꯠꯈꯤ, ꯉꯥꯟꯕꯅ ꯃꯈꯣꯏꯕꯨ ꯊꯤꯟꯈꯤ, ꯑꯗꯨꯒ ꯕꯕꯥꯅ ꯊꯕꯛ ꯃꯐꯝꯗ, ꯑꯗꯨꯒ ꯅꯪꯅ ꯁꯤꯗ꯫" ꯌꯥꯏꯈꯣꯝꯕꯤ ꯋꯥ ꯉꯥꯡꯗꯦ꯫ ꯊꯥꯁꯅꯥꯒꯤ ꯃꯑꯣꯡꯗꯨꯗ ꯀꯔꯤꯅꯣꯗꯤ ꯈꯜꯂꯤ꯫ ꯊꯥꯁꯅꯥ ꯑꯃꯨꯛꯁꯨ ꯎꯁꯤꯠꯇꯅ ꯍꯥꯏꯔꯛꯏ, "ꯅꯪ ꯌꯨꯝꯁꯤꯗꯒꯤ ꯂꯥꯞꯅ ꯂꯩꯈꯣ꯫" ꯍꯟꯗꯛꯃꯨꯛꯇꯤ ꯌꯥꯏꯈꯣꯝꯕꯤ ꯏꯉꯛ ꯉꯛꯅ ꯌꯦꯡꯂꯛꯏ꯫ ꯊꯥꯁꯅꯥ ꯑꯃꯨꯛꯁꯨ, "ꯅꯪ ꯂꯩꯕꯅ ꯉꯥꯟꯕꯅ ꯑꯩꯕꯨ ꯌꯨꯝꯁꯤꯗ ꯄꯨꯁꯤꯟꯕ ꯉꯝꯗꯕꯅꯤ꯫ ꯑꯩꯕꯨ ꯅꯨꯡꯁꯤꯔꯕꯁꯨ ꯏꯃꯥꯒꯤ ꯋꯥꯍꯩꯅ ꯀꯟꯈꯤꯕꯅꯤ ꯅꯪꯕꯨ꯫ ꯃꯥꯅ ꯆꯠꯂꯣ ꯍꯥꯏꯕ ꯉꯝꯗꯕꯅꯤ꯫ ꯅꯪ ꯅꯁꯥꯅ ꯆꯠꯈꯤꯒꯗ꯭ꯔꯥ ꯆꯠꯈꯤꯒꯗ꯭ꯔꯥ ꯍꯥꯏꯗꯨꯅ ꯑꯁꯨꯛ ꯀꯨꯏꯕ ꯃꯇꯝꯁꯦ ꯌꯦꯡꯗꯨꯅ ꯂꯥꯛꯄꯅꯤ꯫ ꯑꯗꯨꯕꯨ ꯅꯪꯗꯤ ꯌꯨꯝꯁꯤꯗ ꯌꯥꯝ ꯏꯀꯥꯏ ꯈꯪꯗꯕꯤ ꯑꯣꯏꯗꯨꯅ ꯂꯩꯔꯦ ꯇꯧꯔꯤꯁꯤ꯫ ꯅꯪꯕꯨ ꯗꯗꯥꯅ ꯅꯨꯡꯁꯤ ꯍꯥꯏꯕꯗꯤ ꯀꯅꯥꯅ ꯍꯥꯏꯔꯤꯕ?" "ꯀꯔꯤꯕ ꯅꯪ ꯍꯧꯖꯤꯛꯀꯤꯗꯣ? ꯗꯗꯥ, ꯗꯗꯥ ꯍꯥꯏꯕꯀꯣ ꯍꯧꯖꯤꯛꯀꯤꯗꯣ?" ꯍꯥꯏꯔꯒ ꯁꯨꯝ ꯁꯨꯝ ꯆꯪꯁꯤꯜꯂꯛꯄꯗ ꯌꯥꯏꯈꯨꯝꯕꯤ ꯃꯅꯤꯡ ꯍꯜꯂꯤ꯫ ꯊꯥꯁꯅꯥꯒꯤ ꯃꯑꯣꯡꯁꯤ ꯉꯁꯤꯗꯤ ꯀꯩꯅꯣꯝꯃ ꯇꯧꯏ꯫ "ꯃꯇꯨꯡ ꯃꯅꯥꯎ ꯗꯗꯥ ꯍꯥꯏꯕ ꯃꯤꯡꯗꯣ ꯑꯃꯨꯛ ꯍꯟꯅ ꯄꯜꯂꯛꯄꯗ ꯅꯪ ꯑꯩꯕꯨ ꯐꯠꯇꯦ ꯍꯥꯏꯒꯅꯨ꯫ ꯑꯩꯅ ꯄꯜꯂꯕꯗꯤ ꯅꯪ ꯀꯩꯗꯧꯒꯦ ꯍꯥꯏꯕꯅꯣ? ꯃꯤꯒꯤ ꯅꯨꯄꯤ ꯊꯤꯔꯕ ꯅꯨꯄꯥ ꯑꯃꯗꯕꯨ ꯂꯩꯁꯥꯕꯤ ꯅꯪꯅ ꯈꯜꯂꯤꯕ ꯋꯥꯈꯜꯗꯨꯕꯨ ꯀꯩꯅꯣ? ꯅꯈꯣꯏꯒꯨꯝꯕꯤ ꯀꯌꯥ ꯂꯩꯕꯁꯤꯅꯅꯦ ꯉꯁꯤ ꯁꯃꯥꯖ ꯑꯁꯤꯗ ꯃꯄꯨꯔꯣꯏꯕ ꯂꯩ ꯂꯩꯅ ꯂꯩꯇꯕꯒꯨꯝ ꯅꯥꯏꯇꯣꯝ ꯑꯣꯏꯅ ꯅꯨꯄꯤ ꯑꯣꯏꯕꯤ ꯀꯌꯥꯅ ꯃꯤꯌꯥꯝꯒꯤ ꯑꯊꯤꯕ ꯃꯤꯠꯌꯦꯡ ꯈꯥꯡꯗꯨꯅ ꯍꯤꯡꯂꯤꯕꯁꯦ꯫ ꯅꯨꯄꯤꯅ ꯅꯨꯄꯤꯕꯨ ꯆꯤꯡꯊꯕ, ꯅꯨꯄꯤꯅ ꯅꯨꯄꯤꯕꯨ ꯍꯥꯠꯄ, ꯑꯗꯨꯒ ꯑꯃꯨꯛꯁꯨ ꯅꯨꯄꯤꯅ ꯅꯨꯄꯤꯕꯨ ꯏꯀꯥꯏ ꯐꯤꯔꯨꯛ ꯈꯨꯝꯍꯟꯕ꯫ ꯃꯁꯤꯗ ꯅꯈꯣꯏꯅ ꯄꯦꯜꯂꯤꯕ, ꯍꯔꯥꯎꯔꯤꯕꯁꯦ ꯀꯔꯤꯗꯅꯣ?" "ꯑꯦ, ꯅꯪꯗꯤ ꯌꯥꯝ ꯉꯝꯃꯤꯅ, ꯆꯤꯟꯒꯁꯦ ꯌꯥꯝ ꯀꯜꯂꯦ꯫ ꯅꯪ ꯀꯌꯥꯝ ꯐꯥꯎ ꯃꯤꯅꯣ, ꯍꯥ? ꯅꯪ ꯀꯌꯥꯝ ꯐꯥꯎ ꯃꯤꯅꯣ ꯅꯪ?" ꯍꯥꯏꯗꯨꯅ ꯌꯥꯏꯈꯨꯝꯕꯤꯕꯨ ꯏꯜꯂꯛꯄꯗ ꯌꯥꯏꯈꯨꯝꯕꯤ ꯃꯅꯤꯡꯒꯤ ꯋꯥꯜꯗ ꯉꯥꯗꯨꯅ ꯂꯩꯔꯤꯕ ꯎꯕꯥꯛ ꯑꯗꯨꯗ ꯊꯤꯟꯗꯣꯛꯇꯨꯅ ꯂꯩꯔꯤꯕ ꯌꯣꯠꯄꯤ ꯈꯔꯗꯨꯅ ꯃꯅꯪꯒꯟꯗꯣ ꯈꯪꯌꯨ ꯌꯨꯁꯤꯟꯈꯤ꯫ ꯑꯃꯨꯛꯁꯨ ꯊꯥꯁꯅꯥꯅ ꯃꯈꯨꯠ ꯄꯥꯏꯗꯨꯅ ꯆꯤꯡꯕꯗ ꯌꯣꯠꯄꯤ ꯑꯗꯨꯅ ꯈꯦꯠꯇꯨꯅ ꯁꯣꯛꯂꯤ꯫ ꯈꯥꯡꯕ ꯉꯝꯗ꯭ꯔꯗꯨꯅ ꯌꯥꯏꯈꯨꯝꯕꯤ ꯊꯥꯁꯅꯥꯕꯨ ꯈꯪꯏꯟ ꯏꯟꯊꯣꯔꯛꯄꯗ ꯊꯥꯁꯅꯥ ꯂꯣꯡꯅ ꯂꯩꯃꯥꯏꯗ ꯇꯨꯁꯤꯜꯂꯤ꯫ ꯃꯇꯥꯡ ꯆꯥꯅ ꯍꯥꯏꯒꯗ꯭ꯔꯥ, ꯆꯥꯗꯅ ꯍꯥꯏꯒꯗ꯭ꯔꯥ, ꯉꯥꯟꯕꯁꯨ ꯒꯥꯔꯤ ꯊꯧꯖꯤꯜꯂꯛꯄꯒ ꯃꯄꯥ ꯆꯥꯅꯅ ꯊꯥꯁꯅꯥꯅ ꯇꯨꯁꯤꯟꯈꯤꯕꯗꯨ ꯎꯔꯤ꯫ ꯒꯥꯔꯤ ꯈꯥꯝꯗꯨꯅ ꯉꯥꯟꯕ ꯀꯨꯝꯂꯛꯂꯤ, ꯑꯗꯨꯒ ꯌꯥꯏꯈꯨꯝꯕꯤꯗ ꯍꯥꯏꯐꯦꯠ ꯌꯦꯡꯗꯨꯅ ꯊꯥꯁꯅꯥꯕꯨ ꯆꯤꯡꯈꯠꯄꯤ꯫ ꯊꯥꯁꯅꯥꯁꯨ ꯂꯣꯟꯅ ꯄꯦꯟꯖꯕꯒꯤ ꯃꯤꯅꯣꯛ ꯑꯃ ꯅꯣꯛꯈꯤ꯫ "ꯀꯩꯅꯣ ꯇꯧꯔꯤꯁꯦ? ꯀꯩꯅꯣ? ꯀꯩꯗꯧꯅꯔꯦ ꯑꯃꯨꯛ?"